ꯃꯇꯝꯒꯤ ꯃꯅꯤꯄꯨꯔꯤ ꯋꯥꯔꯤ ꯆꯦꯅꯦꯜ ꯑꯁꯤꯕꯨ ꯇꯥꯕꯤꯔꯤꯕ ꯈ꯭ꯋꯥꯏ ꯄꯨꯝꯅꯃꯛꯄꯨ ꯇꯔꯥꯝꯅ ꯑꯣꯛꯆꯔꯤ꯫ ꯉꯁꯤꯁꯨ ꯃꯍꯧꯁꯥꯒꯨꯝ ꯑꯣꯖꯥꯒꯤ ꯂꯝꯍꯦꯟꯕꯤ 39ꯁꯨꯕ ꯇꯥꯡꯀꯛ ꯑꯃꯨꯛ ꯄꯨꯗꯨꯅ ꯂꯥꯛꯆꯔꯤ꯫ ꯃꯌꯥꯝ ꯄꯨꯟꯅ ꯇꯥꯃꯤꯟꯅꯔꯁꯤ꯫ ꯂꯥꯏꯖꯥꯁꯨ ꯈꯣꯟꯖꯦꯜꯗꯨ ꯇꯥꯕꯗ ꯆꯠꯀꯦ ꯇꯧꯔꯝꯕꯗꯨ ꯆꯞ ꯂꯦꯞꯂꯤ꯫ ꯑꯗꯨꯒ ꯃꯃꯥꯏꯗꯨ ꯂꯩꯊꯣꯔꯛꯂꯤ꯫ ꯄꯨꯟꯁꯤꯕꯗꯨ ꯏꯊꯥ ꯊꯥꯖꯗꯅ ꯂꯦꯞꯂꯒ ꯂꯩꯔꯝꯕꯗꯨ ꯎꯕꯗ ꯂꯥꯏꯖꯥꯗꯤ ꯆꯍꯤ ꯑꯃ ꯎꯅꯗꯕꯁꯤ ꯃꯉꯥꯏꯈ꯭ꯔꯦ꯫ ꯄꯨꯟꯁꯤꯕꯗ ꯃꯨꯟꯅ ꯌꯦꯡꯂꯒ ꯃꯆꯤꯟꯅ ꯇꯞꯂꯞꯅ ꯀꯧꯔꯛꯂꯤ, "ꯇꯥꯝꯆꯥ!" ꯄꯨꯟꯁꯤꯕꯁꯨ ꯃꯦꯒꯤ ꯄ꯭ꯂꯦꯠꯇꯨꯗ ꯌꯦꯡꯂꯗꯨꯅ, "ꯑꯩ ꯃꯦꯒꯤ ꯆꯥꯅꯤꯡꯗ꯭ꯔꯦ, ꯃꯦꯒꯤꯁꯤ ꯄꯨꯊꯈ꯭ꯔꯣ꯫" ꯂꯥꯏꯖꯥꯗꯤ ꯄꯨꯟꯁꯤꯕꯅ ꯍꯥꯏꯔꯤꯗꯨ ꯇꯥꯕꯤꯕ ꯅꯠꯇꯦ꯫ ꯄꯤꯔꯤ ꯄꯤꯔꯤꯒ ꯇꯧꯔꯒ ꯋꯥꯈꯜ ꯏꯈꯟ ꯈꯟꯊꯗꯕꯤ ꯈꯪꯆꯦꯟꯒ ꯆꯦꯟꯁꯤꯜꯂꯛꯂꯒ ꯄꯨꯟꯁꯤꯕꯒꯤ ꯃꯈ꯭ꯋꯥꯡꯗꯨꯗ ꯈꯪꯀꯣꯟ ꯀꯣꯜꯂꯗꯨꯅ ꯌꯥꯝ ꯑꯣꯏꯅꯔꯞ ꯇꯧꯕ ꯈꯣꯟꯖꯦꯜꯗꯨꯗ ꯌꯥꯝ ꯅꯧꯊꯅꯒ ꯍꯥꯏꯔꯛꯂꯤ, "ꯗꯥꯝꯆꯥ, ꯅꯪ ꯌꯨꯝꯗ ꯂꯩꯔꯝꯗ꯭ꯔꯤ ꯀꯩꯒꯤꯅꯣ? ꯑꯩꯅ ꯅꯨꯡꯁꯤ ꯍꯥꯏꯕꯗ ꯌꯥꯕꯤꯔꯛꯄꯗ ꯉꯥꯏꯔꯤ꯫ ꯑꯩꯉꯣꯟꯗꯒꯤ ꯂꯣꯠꯄ ꯍꯧꯔꯕꯣ, ꯗꯥꯝꯆꯥ?" ꯄꯨꯟꯁꯤꯕꯁꯨ ꯂꯥꯏꯖꯥꯅ ꯏꯈꯪ ꯈꯪꯍꯧꯗꯅ ꯀꯣꯜꯂꯛꯄꯗꯨꯗ ꯈꯪꯄ꯭ꯔꯦꯛ ꯈꯪꯉꯤ꯫ ꯃꯁꯥꯗꯨ ꯏꯊꯛ ꯊꯛꯀꯠꯅ ꯃꯃꯤꯠꯀꯗꯨ ꯂꯥꯎꯊꯣꯛꯂꯗꯨꯅ, "ꯑꯉꯥꯡ, ꯀꯩꯅꯣ? ꯀꯩꯅꯣ ꯅꯪ ꯇꯧꯔꯤꯁꯤꯕꯣ? ꯊꯥꯗꯣꯛꯁꯦ꯫ ꯏꯃꯥ ꯍꯣꯏ ꯆꯪꯂꯛꯑꯗꯤ ꯕꯦꯔꯥ ꯀꯥꯔꯅꯤ꯫ ꯊꯥꯗꯣꯛꯑꯣ꯫" ꯑꯁꯤ ꯍꯥꯏꯔꯒ ꯂꯥꯏꯖꯥꯒꯤ ꯃꯈꯨꯠꯇꯨ ꯄꯥꯏꯔꯒ ꯇꯞꯅ ꯂꯧꯊꯣꯛꯂꯤ꯫ ꯂꯥꯏꯖꯥꯁꯨ ꯄꯤꯔꯤ ꯄꯤꯔꯤ ꯄꯨꯟꯁꯤꯕꯗ ꯌꯦꯡꯈꯠꯂꯛꯂꯒ, "ꯗꯥꯝꯆꯥ, ꯅꯪ ꯌꯨꯝꯗ ꯍꯜꯂꯛꯇ꯭ꯔꯤ ꯀꯩꯒꯤꯅꯣꯕ? ꯁ꯭ꯀꯨꯜꯗ ꯂꯩꯔꯁꯨ ꯑꯩ ꯂꯥꯛꯑꯦ ꯈꯪꯂꯗꯤ ꯉꯥꯏꯍꯥꯛꯇꯪ ꯂꯥꯛꯄꯤꯕ ꯌꯥꯏꯗꯅ꯫ ꯑꯩꯗꯤ ꯌꯨꯝꯗ ꯍꯟꯈ꯭ꯔꯕꯣ ꯍꯥꯏꯅ ꯈꯜꯂꯨꯔꯦ꯫ ꯋꯥꯈꯜꯁꯦ ꯀꯌꯥꯝ ꯅꯨꯡꯉꯥꯏꯇꯦ ꯈꯪꯂꯕꯣ? ꯗꯥꯝꯆꯥꯅ ꯕꯣꯔꯗꯤꯡꯗ ꯂꯩ ꯍꯥꯏꯕꯗꯣ ꯍꯧꯖꯤꯛꯇꯅꯦ ꯈꯪꯉꯤꯁꯦ꯫ ꯐꯣꯟ ꯇꯧꯔ ꯍꯪꯒꯗꯧꯁꯨ ꯑꯩꯒꯤ ꯐꯣꯟꯗꯣ ꯃꯃꯥꯅ ꯍꯣꯁꯄꯤꯇꯥꯜꯗ ꯐꯥꯗꯅ ꯄꯥꯏꯁꯤꯟꯈ꯭ꯔꯤꯕ꯫" ꯄꯨꯟꯁꯤꯕꯗꯨ ꯂꯥꯏꯖꯥꯒꯤ ꯄꯥꯎꯈꯨꯝ ꯄꯤꯔꯤ꯫ ꯊꯣꯡꯂꯣꯝꯗ ꯍꯥꯏꯐꯦꯠ ꯌꯦꯡꯂꯗꯨꯅ, "ꯀꯣꯟꯅ ꯋꯥꯔꯤ ꯁꯥꯟꯅꯔꯁꯤ꯫ ꯊꯣꯛꯑꯁꯦ ꯑꯉꯥꯡ꯫" "ꯑꯗꯣ ꯁꯥꯔꯅ ꯑꯩꯈꯣꯏꯅ ꯌꯥꯅꯒꯗꯧꯕ ꯔꯨꯜ ꯃꯌꯥꯝ ꯂꯩ ꯍꯥꯏꯕꯗꯣ ꯁꯠ ꯁꯠ ꯍꯥꯏꯔꯣ꯫" "ꯍꯣꯔꯦꯟ ꯀꯣꯟꯅ ꯍꯥꯏꯒꯦꯕ꯫ ꯆꯠꯂꯣ ꯍꯥꯏꯕꯅꯦ ꯑꯉꯥꯡ꯫" "ꯑꯗꯣ ꯗꯥꯝꯆꯥꯅ ꯁꯦꯝꯕ ꯔꯨꯜꯁꯤꯡꯗꯨꯒꯤ ꯃꯅꯨꯡꯗ ꯑꯩꯒꯤꯁꯨ ꯔꯨꯜ ꯑꯃꯈꯛꯇ ꯍꯥꯞꯆꯒꯦ꯫ ꯌꯥꯒꯗ꯭ꯔꯥ?" ꯄꯨꯟꯁꯤꯕꯗꯨ ꯄꯤꯁꯨꯝ ꯑꯅꯤꯗꯨ ꯁꯨꯛꯆꯤꯜꯂꯗꯨꯅ, "ꯍꯣꯏꯃꯦ, ꯆꯠꯂꯣ ꯍꯥꯏꯕꯅꯦ ꯑꯉꯥꯡ ꯅꯪꯕꯣ꯫" ꯂꯥꯏꯖꯥꯗꯨ ꯍꯟꯕ ꯀꯧꯕ ꯂꯩꯇꯦ, ꯍꯥꯏꯍꯧꯔꯒꯦ ꯃꯇꯥꯒꯨꯝ, "ꯑꯩꯅ ꯑꯦꯛꯖꯥꯝ ꯍꯦꯛ ꯂꯣꯏꯕꯒ, ꯍꯥꯏꯗꯤ ꯑꯩꯅ ꯑꯦꯛꯖꯥꯝ ꯅꯨꯡꯉꯥꯏꯇ꯭ꯔꯗꯤꯅꯦ, ꯔꯤꯖꯜꯇꯣ ꯍꯥꯏꯗꯣꯛꯇ꯭ꯔꯤꯉꯩꯗ ꯗꯥꯝꯆꯥ ꯑꯩꯈꯣꯏꯅꯤ ꯆꯦꯟꯕ ꯍꯥꯏꯅꯅꯦ, ꯑꯩꯅ ꯁꯦꯝꯕ ꯔꯨꯜ ꯑꯃꯁꯨ ꯍꯥꯞꯆꯤꯜꯂꯨꯀꯣ꯫" ꯄꯨꯟꯁꯤꯕꯗꯨ ꯃꯃꯤꯠꯀ ꯂꯥꯎꯊꯣꯔꯛꯂꯗꯨꯅ, "ꯍꯥ?" "ꯑꯦꯛꯖꯥꯝ ꯐꯦꯜ ꯇꯥꯔꯗꯤ ꯗꯥꯝꯆꯥꯅ ꯇꯣꯛꯅꯔꯁꯦ ꯍꯥꯏꯔꯛꯀꯅꯤ꯫ ꯑꯗꯨꯅꯅꯦ, ꯑꯦꯛꯖꯥꯝ ꯍꯥꯏꯗꯣꯛꯇ꯭ꯔꯤꯉꯩꯗ ꯆꯦꯟꯈ꯭ꯔꯁꯦꯕ ꯀꯣ, ꯗꯥꯝꯆꯥ?" ꯄꯨꯟꯁꯤꯕꯗꯨ ꯃꯃꯤꯠ ꯃꯅꯥ ꯂꯥꯎꯊꯣꯛꯂꯗꯨꯅ, "ꯑꯁ, ꯀꯔꯤ ꯋꯥꯅꯣ ꯑꯗꯨꯕꯣ? ꯈꯨꯄꯥꯛ ꯆꯥꯅꯤꯀꯣ ꯉꯁꯦ꯫" "ꯀꯔꯤ ꯋꯥꯅꯣ ꯅꯠꯇꯦ, ꯑꯁꯦꯡꯕ ꯋꯥꯅꯤ꯫ ꯗꯥꯝꯆꯥ ꯑꯗꯨ ꯅꯠꯇ꯭ꯔꯗꯤꯅꯦ, ꯑꯩꯈꯣꯏꯅꯤ ꯁꯣꯏꯗꯅ ꯀꯥꯏꯅꯔꯅꯤꯕ꯫ ꯃꯦꯇ꯭ꯔꯤꯛ ꯄꯥꯁ ꯇꯧꯕ ꯉꯝꯗꯕ ꯅꯨꯄꯤ ꯄꯥꯝꯗꯦ ꯍꯥꯏꯔꯛꯑꯒ, ꯑꯩꯅ ꯏꯀꯥꯏ ꯅꯨꯡꯁꯤ ꯌꯥꯅꯔꯒ ꯍꯨ ꯊꯛꯂꯒ꯫" ꯋꯥꯗꯨ ꯃꯈꯥ ꯇꯥꯔꯛꯇ꯭ꯔꯤꯉꯩ ꯄꯨꯟꯁꯤꯕꯅ ꯂꯥꯏꯖꯒꯤ ꯆꯤꯟꯕꯥꯜꯗꯨ ꯃꯥꯒꯤ ꯃꯈꯨꯠꯇꯨꯅ ꯃꯦꯟꯁꯤꯜꯂꯤ꯫ ꯆꯕꯦꯡ ꯆꯕꯦꯡ ꯉꯥꯡꯂꯝꯕ ꯅꯨꯄꯤꯗꯨꯃꯁꯨ ꯆꯞ ꯂꯦꯞꯂꯤ꯫ ꯃꯃꯤꯠ ꯑꯅꯤꯗꯨ ꯄꯨꯟꯁꯤꯕꯗ ꯀꯤꯔꯨꯞ ꯀꯤꯔꯨꯞꯀ ꯌꯦꯡꯂꯤ꯫ ꯄꯨꯟꯁꯤꯕꯁꯨ ꯃꯀꯣꯛꯇꯨ ꯍꯥꯏꯐꯦꯠ ꯑꯣꯟꯊꯔꯛꯂꯒ ꯂꯥꯏꯖꯒꯤ ꯆꯤꯟꯕꯥꯜ ꯃꯌꯥꯗꯨ ꯅꯛꯅ ꯆꯪꯁꯤꯜꯂꯛꯂꯒ ꯈꯣꯟꯖꯦꯜꯗꯨ ꯇꯞꯅ ꯍꯥꯏꯔꯛꯂꯤ, "ꯁꯤꯕ ꯄꯟꯒꯅꯨ ꯍꯥꯏꯕꯁꯦ ꯅꯪ ꯌꯥꯗ꯭ꯔꯦ꯫ ꯆꯕꯦꯡ ꯆꯕꯦꯡ ꯉꯥꯡꯂꯤꯕ ꯆꯤꯟꯕꯥꯟꯗꯨꯕꯨꯁꯨ ꯐꯣꯠꯆꯤꯜꯂꯨ ꯍꯥꯏꯕ꯭ꯔꯥ ꯍꯥ? ꯃꯊꯣꯡ ꯃꯔꯝ ꯈꯪꯗꯕ ꯋꯥ ꯌꯥꯝ ꯉꯥꯡꯂꯤꯁꯤ ꯀꯩꯒꯤꯅꯣ? ꯑꯦꯛꯖꯥꯝꯕꯨ ꯀꯔꯤꯒꯤ ꯄꯥꯁ ꯇꯧꯔꯣꯏꯗꯣꯏꯅꯣ? ꯇꯧꯅꯕ ꯍꯣꯠꯅꯒꯗꯧꯅꯤ꯫ ꯑꯩꯈꯣꯏꯅꯤ ꯋꯥꯔꯤ ꯁꯥꯟꯅꯒꯗꯕ ꯌꯥꯝ ꯋꯥꯠꯂꯤ꯫ ꯃꯇꯥꯡ ꯆꯥꯕꯗ ꯁꯥꯟꯅꯁꯤ꯫ ꯏꯃꯥ ꯍꯣꯏ ꯂꯥꯛꯑꯗꯤ ꯅꯨꯡꯉꯥꯏꯇꯦ꯫ ꯆꯠꯂꯣꯗꯤ ꯆꯠꯂꯣ꯫" ꯑꯁꯤ ꯍꯥꯏꯔꯒ ꯄꯨꯟꯁꯤꯕꯗꯨ ꯂꯥꯏꯖꯒꯤ ꯆꯤꯟꯕꯥꯜ ꯃꯦꯜꯂꯤꯕ ꯃꯈꯨꯠꯇꯨ ꯈꯪꯊꯥ ꯊꯥꯗꯣꯛꯂꯤ꯫ ꯂꯥꯏꯖꯁꯨ ꯃꯃꯤꯠꯇꯨ ꯇꯔꯠ ꯇꯔꯠ ꯈꯞꯂꯗꯨꯅ ꯑꯃꯨꯛꯀꯁꯨ ꯍꯪꯂꯛꯂꯤ, "ꯑꯗꯨꯗꯤ ꯀꯔꯝ ꯀꯥꯟ ꯋꯥꯔꯤ ꯁꯥꯟꯅꯁꯦ ꯍꯥꯏꯅꯣ, ꯗꯥꯝꯆꯥ?" "ꯈꯪꯗꯦ꯫ ꯐꯣꯟꯗ ꯁꯥꯟꯅꯕꯁꯨ ꯌꯥꯗꯦ꯫ ꯏꯃꯥ ꯍꯣꯏ ꯂꯩꯇꯕ ꯃꯇꯝꯗ ꯒ꯭ꯌꯥꯟ ꯇꯥꯅ ꯁꯥꯟꯅꯁꯤ꯫ ꯆꯠꯂꯣ, ꯆꯣ꯫" ꯂꯥꯏꯖꯗꯣ ꯌꯥꯝ ꯊꯋꯥ ꯁꯥꯗꯅ, "ꯑꯁ, ꯃꯇꯝ ꯑꯃ ꯂꯦꯞꯄꯗꯤ ꯐꯕꯅꯦ꯫" "ꯃꯇꯝ ꯍꯪꯉꯅꯨ꯫ ꯑꯩꯁꯨ ꯌꯥꯝ ꯀꯨꯏꯍꯟꯅꯤꯡꯗꯦ꯫ ꯍꯣꯔꯦꯟ ꯌꯥꯔꯗꯤ ꯍꯣꯔꯦꯟ ꯑꯗꯨꯝ ꯁꯥꯟꯅꯔꯁꯤ꯫ ꯆꯠꯂꯣ, ꯌꯥꯔꯦꯃꯤ, ꯉꯁꯤꯀꯣ꯫" ꯂꯥꯏꯖꯗꯨ ꯅꯣꯛꯐꯦꯠ ꯇꯧꯔꯝꯂꯒ ꯃꯃꯥꯏꯗꯨ ꯁꯥꯂꯩ ꯊꯣꯛꯈꯤ꯫ ꯀꯔꯤ ꯈꯜꯂꯛꯄꯅꯣ ꯈꯪꯗꯦ, ꯑꯃꯨꯛ ꯑꯣꯟꯁꯤꯜꯂꯛꯂꯒ, "ꯃꯈꯣꯏ ꯑꯣꯖꯥꯕꯨ ꯄꯨꯡꯗꯤ?" ꯄꯨꯟꯁꯤꯕꯗꯨ ꯍꯟꯗꯛꯇꯤ ꯈꯪꯂꯥꯎ ꯂꯥꯎꯔꯛꯂꯤ꯫ "ꯌꯥꯔꯦ, ꯆꯠꯂꯣ!" ꯂꯥꯏꯖꯗꯨ ꯈꯪꯄ꯭ꯔꯦꯛ ꯈꯪꯉꯤ꯫ "ꯑꯁ, ꯈꯪꯉꯦ꯫ ꯅꯨꯄꯥ ꯀꯣꯏꯅꯕ꯭ꯔꯥꯕꯨ ꯊꯋꯥꯏ ꯑꯃꯨꯛ ꯀꯧꯁꯤꯟꯅꯗꯅ ꯇꯣꯛꯑꯅꯤ ꯉꯁꯤ꯫" ꯄꯨꯟꯁꯤꯕꯗꯨ ꯃꯈꯨꯠꯇꯨ ꯊꯥꯡꯒꯠꯂꯒ ꯐꯨꯒꯦ ꯍꯥꯏꯕꯒꯤ ꯃꯑꯣꯡꯒ ꯇꯧꯔꯗꯨꯅ, "ꯅꯪꯀꯣ ꯑꯉꯥꯡ!" ꯂꯥꯏꯖꯁꯨ ꯃꯃꯤꯠꯇꯨ ꯎꯏꯁꯤꯜꯂꯒ ꯃꯈꯨꯠꯇꯨꯅ ꯍꯥꯏꯐꯦꯠ ꯈꯜꯂꯗꯨꯅ ꯃꯆꯤꯟꯗꯨꯁꯨ ꯂꯦꯞꯇꯦ꯫ "ꯈꯨꯄꯥꯛꯀꯤ ꯆꯠꯅꯕꯤꯗꯣ ꯑꯃꯨꯛ ꯍꯧꯗꯣꯔꯕꯣ?" ꯄꯨꯟꯁꯤꯕꯗꯨ ꯒ꯭ꯌꯥꯟ ꯈꯪꯇꯥ ꯇꯥꯏ꯫ ꯃꯈꯨꯠꯇꯨ ꯁꯠ ꯊꯥꯡꯊꯔꯗꯨꯅ, "ꯅꯪ ꯑꯩ ꯌꯥꯝ ꯁꯥꯎꯂꯛꯀꯅꯨꯀꯣ꯫" ꯂꯥꯏꯖꯥꯗꯨ ꯅꯣꯛꯃꯤ ꯅꯣꯛꯃꯤ ꯄꯨꯟꯁꯤꯕꯗ ꯌꯦꯡꯂꯗꯨꯅ, "ꯆꯠꯂꯒꯦꯀꯣ, ꯗꯝꯆꯥ ꯏꯔꯤꯄꯣꯛ꯫ ꯍꯣꯔꯦꯟꯗꯤ ꯑꯩ ꯃꯃꯥꯗꯒꯤ ꯐꯣꯟ ꯅꯝꯗꯅ ꯂꯧꯔꯗꯧꯅꯤ꯫" ꯑꯁꯤ ꯍꯥꯏꯔꯝꯂꯒ ꯂꯥꯏꯖꯥꯗꯨ ꯃꯃꯥꯏꯗꯨ ꯐꯠ ꯂꯩꯊꯣꯛꯂꯒ ꯇꯞꯐꯤꯡ ꯇꯞꯐꯤꯡ ꯆꯦꯟꯊꯣꯛꯈꯤ꯫ ꯄꯨꯟꯁꯤꯕꯁꯨ ꯂꯥꯏꯖꯥꯅ ꯆꯦꯟꯈꯤꯕꯗꯨ ꯌꯦꯡꯂꯒ ꯆꯤꯟꯕꯥꯜꯗꯨ ꯍꯥꯏꯐꯦꯠ ꯆꯤꯡꯂꯒ ꯅꯣꯛꯂꯤ꯫ ꯅꯨꯃꯤꯗꯥꯡꯗꯨ ꯄꯨꯟꯁꯤꯕꯁꯨ ꯁꯌꯣꯟꯕ ꯂꯥꯏꯔꯤꯛ ꯇꯥꯛꯂꯤ꯫ ꯂꯥꯏꯖꯥꯁꯨ ꯃꯃꯥꯗꯒꯤ ꯐꯣꯟꯗꯨ ꯂꯧꯕ ꯌꯥꯅꯕ ꯂꯥꯏꯔꯤꯛ ꯑꯗꯨ ꯃꯊꯣꯡ ꯃꯔꯝ ꯈꯪꯗꯕꯤ ꯈꯣꯟꯖꯦꯜꯗꯨ ꯀꯟꯅ ꯀꯟꯅ ꯄꯥꯔꯤ ꯄꯣꯠꯅꯤ꯫ ꯆꯥꯛ ꯂꯣꯏꯔꯗꯨꯅ ꯗꯥꯏꯅꯤꯡ ꯇꯦꯕꯜ ꯑꯀꯣꯏꯕꯗꯨꯗ ꯃꯌꯥꯝꯗꯨ ꯏꯀꯣꯏ ꯀꯣꯏꯅ ꯐꯝꯃꯤꯟꯅꯔꯒ ꯆꯥꯛ ꯆꯥꯃꯤꯟꯅꯩ꯫ ꯂꯥꯏꯖꯥ ꯄꯨꯟꯁꯤꯕꯒꯤ ꯑꯣꯄꯣꯖꯤꯠꯇꯨꯗ ꯐꯝꯂꯤ꯫ ꯄꯨꯟꯁꯤꯕꯗꯤ ꯃꯁꯥꯗꯨ ꯄꯪꯀꯤꯗ ꯀꯤ꯫ ꯃꯥꯒꯤ ꯃꯃꯥꯡꯗ ꯐꯝꯂꯤꯕ ꯂꯥꯏꯖꯥꯗ ꯃꯤꯠꯆꯤꯅ ꯐꯥꯎꯕ ꯌꯦꯡꯗꯦ꯫ ꯃꯃꯥꯏꯗꯨ ꯅꯣꯟꯊꯔꯒ ꯆꯥꯛꯇꯨ ꯁꯨꯝ ꯆꯥꯔꯤ꯫ ꯂꯥꯏꯖꯥꯗꯤ ꯀꯅꯥꯝꯇ ꯀꯤꯕꯤꯕ ꯅꯠꯇꯦ꯫ ꯄꯨꯟꯁꯤꯕꯅ ꯃꯥꯒꯤ ꯃꯃꯥꯡꯗꯨꯗ ꯐꯝꯕꯗꯨ ꯃꯥꯒꯤꯗꯤ ꯍꯔꯥꯎꯖꯕꯤꯗꯨ ꯑꯣꯏꯈ꯭ꯔꯦ꯫ ꯃꯃꯤꯠꯇꯨ ꯌꯨꯝꯈꯠ ꯌꯨꯝꯈꯠꯇꯅ ꯅꯣꯛꯃꯤ ꯅꯣꯛꯃꯤ ꯄꯨꯟꯁꯤꯕꯗ ꯌꯦꯡꯂꯤ꯫ ꯂꯥꯏꯖꯥꯅ ꯃꯉꯛꯇꯨ ꯈꯤꯇꯪ ꯈꯤꯇꯪ ꯂꯩꯈꯠꯂꯒ ꯑꯃꯨꯛ ꯑꯃꯨꯛ ꯄꯨꯟꯁꯤꯕꯗ ꯌꯦꯡꯕꯗꯨꯗ ꯁꯌꯣꯟꯕꯗꯨ ꯃꯆꯦꯗ ꯇꯤꯉꯛ ꯇꯤꯉꯛ ꯌꯦꯡꯂꯗꯨꯅ, "ꯃꯃꯥ, ꯆꯤꯆꯦꯅ ꯁꯥꯔꯒꯤ ꯑꯦꯟꯁꯥꯡ ꯇꯦꯡꯀꯣꯠꯇ ꯉꯥ ꯌꯥꯎꯕꯁꯦ ꯃꯨꯟ ꯃꯨꯟꯅ ꯌꯦꯡꯂꯤꯕ꯫" ꯂꯥꯏꯖꯥꯗꯨ ꯈꯪꯄ꯭ꯔꯦꯛ ꯈꯪꯉꯤ꯫ ꯄꯨꯟꯁꯤꯕꯁꯨ ꯆꯥꯛ ꯆꯥꯔꯝꯂꯤꯕꯗꯨ ꯆꯞ ꯂꯦꯞꯂꯒ ꯂꯥꯏꯖꯥꯗ ꯌꯦꯡꯂꯛꯂꯤ꯫ ꯊꯕꯥꯒ ꯁꯅꯥꯍꯟꯒꯁꯨ ꯂꯥꯏꯖꯥꯗ ꯌꯦꯡꯂꯛꯂꯤ꯫ ꯂꯥꯏꯖꯥꯗꯤ ꯆꯥꯛ ꯆꯥꯛꯈꯣꯝꯗꯨꯒ ꯄꯤꯁꯨꯝꯒ ꯁꯨꯛꯆꯤꯜꯂꯒ ꯌꯥꯝ ꯁꯥꯎꯅ ꯁꯌꯣꯟꯕꯗ ꯑꯣꯟꯁꯤꯜꯂꯛꯇꯨꯅ ꯋꯥ ꯑꯝꯇ ꯍꯥꯏꯗꯕꯤ ꯃꯈꯨꯠ ꯑꯣꯏꯗꯨꯅ ꯂꯥꯝꯂꯒ ꯁꯌꯣꯟꯕꯒꯤ ꯂꯨꯈꯝꯗꯨꯗ ꯐꯥꯛ ꯊꯥꯖꯤꯜꯂꯛꯂꯤ꯫ ꯁꯌꯣꯟꯕꯁꯨ ꯃꯆꯤꯟ ꯇꯨꯝꯊꯣꯛꯂꯗꯨꯅ, "ꯑꯌꯣ ꯃꯥ!" ꯊꯕꯥꯅ, "ꯍꯩ, ꯕꯦꯝꯃ, ꯅꯪꯁꯤꯗꯤ ꯑꯉꯥꯡꯁꯤꯒ ꯆꯞ ꯃꯥꯟꯅꯩꯗ꯫" ꯄꯨꯟꯁꯤꯕꯗꯤ ꯁꯌꯣꯟꯕꯒꯤ ꯋꯥꯇꯥꯗꯨꯅꯦ, ꯂꯥꯏꯖꯥꯒꯤ ꯃꯇꯧꯗꯨꯅꯦ, ꯃꯁꯥꯗꯨ ꯃꯔꯥꯜ ꯂꯩꯔꯕꯅꯤꯅ ꯄꯥꯁꯨ ꯄꯥꯈꯠꯂꯤ꯫ ꯊꯕꯥꯒ ꯁꯅꯥꯍꯟꯒꯅ ꯆꯤꯡꯅꯈꯤꯗ꯭ꯔꯥ ꯃꯊ꯭ꯋꯥꯏꯁꯨ ꯋꯥꯖꯩ꯫ ꯂꯥꯏꯖꯥꯁꯨ ꯏꯁꯤꯡ ꯒ꯭ꯂꯥꯁꯇꯨ ꯊꯥꯡꯒꯠꯂꯒ ꯒ꯭ꯔꯨ ꯒ꯭ꯔꯨ ꯊꯛꯆꯤꯜꯂꯗꯨꯅ ꯌꯥꯅꯨꯡꯗ ꯂꯩꯔꯤꯕ ꯆꯥꯛꯇꯨ ꯀꯨꯠ ꯌꯣꯠꯁꯤꯜꯂꯒ ꯋꯥꯔ ꯍꯧꯔꯛꯂꯤ꯫ "ꯅꯪꯗꯧꯅ ꯊꯤꯕꯣꯡ ꯂꯥꯎꯕ ꯃꯥꯟꯕ꯭ꯔꯥ ꯑꯩꯁꯦ, ꯍꯥ? ꯑꯩꯗꯤ ꯗꯝꯆꯥꯒꯤ ꯑꯦꯟꯁꯥꯡ ꯌꯥꯎꯔꯤꯕ꯭ꯔꯥꯅ ꯍꯥꯏꯐꯦꯠ ꯌꯦꯡꯉꯨꯕꯅꯤ꯫ ꯑꯗꯨꯒ ꯅꯪꯅ ꯍꯩꯄꯥꯒ ꯁꯥꯗꯅ ꯑꯩꯕꯨ ꯉꯥꯗ ꯌꯥꯝ ꯆꯣꯞꯄꯒ ꯇꯥꯍꯟꯕ꯫ ꯅꯪ ꯍꯥꯏꯁꯤꯅꯤ ꯅꯪ꯫" ꯑꯁꯤ ꯍꯥꯏꯗꯨꯅ ꯂꯥꯏꯖꯥꯗꯨ ꯃꯥꯒꯤ ꯑꯦꯟꯁꯥꯡ ꯇꯦꯡꯀꯣꯠꯇꯨ ꯁꯌꯣꯟꯕꯒꯤ ꯃꯃꯥꯡꯗꯨꯗ ꯊꯥꯡꯖꯤꯜꯂꯒ ꯃꯈꯥ ꯇꯥꯔꯛꯂꯤ꯫ "ꯊꯤꯕꯣꯡ ꯂꯥꯎ, ꯌꯦꯡꯉꯨ ꯇꯨ, ꯑꯩꯒꯤ ꯇꯦꯡꯀꯣꯠꯇ ꯌꯥꯎꯔꯤꯕ ꯉꯥ ꯃꯌꯥꯝꯁꯦ ꯅꯆꯤꯟꯗꯨꯗ ꯇꯦꯡꯀꯣꯠꯁꯤꯅ ꯊꯣꯝꯂꯛꯀꯅꯤꯍꯦ ꯅꯪ꯫" ꯁꯅꯥꯍꯜꯗꯨ ꯑꯅꯤꯗꯨꯒꯤ ꯃꯇꯧꯗꯨꯗ ꯊꯤꯛ ꯊꯤꯛꯀ ꯅꯣꯛꯂꯗꯨꯅ ꯁꯌꯣꯟꯕꯗ ꯑꯣꯏꯅ ꯉꯥꯡꯕꯤꯔꯛꯂꯤ꯫ "ꯍꯩ, ꯑꯕꯨꯡꯉꯣ, ꯅꯪꯁꯨ ꯑꯣꯟꯊꯣꯛꯅ ꯃꯨꯟꯅ ꯌꯦꯡꯂꯝꯃꯤꯗ꯫" ꯁꯌꯣꯟꯕꯗꯨ ꯌꯥꯝ ꯁꯥꯎꯅ, "ꯕꯕꯥ, ꯑꯩꯅ ꯍꯥꯏꯖꯤꯟꯕ ꯅꯠꯇꯦꯕ꯫ ꯑꯩꯈꯣꯏ ꯆꯦꯅꯅꯦ, ꯁꯥꯔꯒꯤ ꯑꯦꯟꯁꯥꯡ ꯇꯦꯡꯀꯣꯠꯇꯨꯗ ꯌꯦꯡꯂꯤꯗꯣ ꯑꯃꯨꯛꯇꯪ ꯌꯦꯡꯕ ꯅꯠꯇꯦ꯫ ꯍꯟꯖꯤꯟ ꯍꯟꯖꯤꯟ ꯌꯦꯡꯕꯗꯨꯗ ꯑꯩꯁꯨ ꯍꯥꯏꯕꯅꯤ, ꯅꯣꯏꯅ ꯆꯤꯆꯦꯒꯤ ꯃꯤꯆꯪꯒ ꯆꯪꯉꯤ꯫" ꯂꯥꯏꯖꯗꯣ ꯃꯃꯤꯠꯇꯨ ꯂꯥꯎꯊꯣꯔꯛꯂꯒ ꯈꯪꯂꯥꯎꯒ ꯂꯥꯎꯔꯛꯂꯦ, "ꯑꯕꯨꯡꯉꯣ!" ꯄꯨꯟꯁꯤꯕꯗꯨ ꯊꯕꯥꯒ ꯁꯅꯥꯍꯜꯒꯒꯤ ꯃꯃꯥꯡꯗꯨꯗ ꯇꯧꯐꯝ ꯈꯪꯗ ꯅꯣꯛꯃꯤ ꯅꯣꯛꯃꯤ ꯇꯧꯔꯒ ꯂꯩ꯫ ꯂꯥꯏꯖꯗꯨ ꯁꯥꯎꯔꯤꯕꯅꯤ ꯍꯥꯏꯗꯨꯅ ꯐꯨꯛ ꯍꯧꯒꯠꯂꯒ ꯆꯥꯛꯈꯨꯝꯗꯒꯤ ꯊꯣꯛꯈ꯭ꯔꯦ꯫ ꯊꯕꯥꯗꯨ ꯂꯥꯏꯖꯗ ꯌꯦꯡꯂꯗꯨꯅ, "ꯃꯁꯤꯗꯤꯕ, ꯈꯤꯇ ꯍꯥꯏꯕ ꯌꯥꯕ ꯅꯠꯇꯦ, ꯁꯥꯎꯒꯟꯈꯤꯕꯁꯤꯅ꯫" ꯁꯅꯥꯍꯜꯁꯨ ꯃꯀꯣꯛꯇꯨ ꯍꯥꯏꯐꯦꯠ ꯊꯥꯡꯒꯠꯂꯗꯨꯅ, "ꯕꯦꯝꯃ, ꯅꯪꯕꯨ ꯆꯥꯛꯁꯦ ꯑꯝꯇ ꯆꯥꯔꯨ ꯈꯣꯠꯂꯥꯎꯅꯦꯍꯦ꯫" ꯂꯥꯏꯖꯗꯣ ꯃꯄꯥꯟꯅ ꯈꯨꯠ ꯍꯥꯝꯅ ꯍꯥꯝꯅ, "ꯕꯕꯥ, ꯑꯩ ꯑꯣꯛꯑꯦ, ꯆꯥꯔꯣꯏ ꯑꯝꯇ꯫" "ꯍꯥꯏ, ꯑꯁꯦꯡꯕ꯭ꯔꯅꯦꯍꯦ?" ꯁꯅꯥꯍꯜꯗꯣ ꯄꯨꯟꯁꯤꯕꯗ ꯑꯃꯨꯛ ꯑꯣꯟꯁꯤꯜꯂꯛꯂꯒ, "ꯄꯨꯟꯁꯤꯕ, ꯆꯥꯁꯤꯜꯂꯨ, ꯆꯥꯁꯤꯜꯂꯨ꯫" ꯂꯥꯏꯖ ꯃꯈꯨꯠ ꯍꯥꯝꯗꯣꯛꯂꯒ ꯆꯥꯛꯈꯨꯝꯗꯒꯤ ꯄ꯭ꯔꯞ ꯄ꯭ꯔꯞ ꯊꯣꯛꯈꯤꯒꯦ ꯇꯧꯕꯒ ꯊꯕꯥꯅ ꯌꯥꯝ ꯊꯨꯅ ꯍꯥꯏꯔꯛꯏ, "ꯕꯦꯝꯃ, ꯇꯦꯕꯜ ꯃꯊꯛꯇ ꯂꯩꯔꯤꯁꯦ ꯅꯦꯆꯧ ꯍꯣꯏꯒꯤ ꯑꯦꯟꯁꯥꯡꯅꯤ꯫ ꯅꯪ ꯆꯥꯕ ꯇꯣꯛꯑꯕꯅꯤꯅ ꯑꯃꯨꯛꯇ ꯊꯤꯜꯂꯨꯆꯣ ꯆꯠꯂꯣ꯫" "ꯍꯣꯏ꯫" ꯃꯆꯤꯟꯅ ꯄꯣꯝꯊꯣꯛꯂꯒ ꯑꯦꯟꯁꯥꯡ ꯇꯦꯡꯀꯣꯠꯇꯨ ꯄꯥꯏꯔꯒ ꯄ꯭ꯔꯞ ꯄ꯭ꯔꯞ ꯊꯣꯔꯛꯂꯦ ꯂꯥꯏꯖꯗꯨ꯫ ꯁꯨꯃꯥꯡꯗ ꯇꯅꯟ ꯃꯌꯥꯝ ꯄꯥꯏꯔꯝꯕꯗꯨ ꯎꯕꯗ ꯁꯥꯎꯔꯝꯕ ꯃꯥꯏꯊꯣꯡꯗꯨ ꯁꯠ ꯍꯟꯖꯤꯟꯈ꯭ꯔꯦ꯫ ꯆꯠꯅ ꯆꯠꯅ ꯄꯥꯏꯔꯤꯕ ꯇꯅꯟ ꯃꯌꯥꯝꯗꯨꯗ ꯌꯦꯡꯂꯗꯨꯅ, "ꯋꯥ! ꯑꯩꯅ ꯉꯁꯥꯏꯈꯩ ꯏꯃꯨꯡꯗ ꯂꯩꯕꯒꯤ ꯈꯪꯗꯕꯅꯤꯅꯦ꯫ ꯉꯁꯤꯗꯤ ꯇꯅꯟ ꯌꯥꯝ ꯄꯥꯏꯔꯝꯃꯤꯖꯥꯠꯅꯤꯅ꯫" ꯃꯆꯤꯟꯗ ꯍꯥꯏꯐꯦꯠ ꯆꯤꯡꯂꯒ ꯅꯣꯛꯂꯗꯨꯅ ꯑꯦꯟꯖꯦꯜ ꯍꯣꯏꯗ ꯆꯪꯂꯒ ꯑꯦꯟꯁꯥꯡꯗꯨ ꯄꯤꯔꯝꯂꯒ ꯌꯥꯝ ꯊꯨꯅ ꯂꯥꯛꯂꯤ꯫ ꯁꯨꯃꯥꯡ ꯃꯌꯥꯏꯗ ꯆꯞ ꯂꯦꯞꯂꯒ ꯃꯃꯤꯠꯇꯨꯅ ꯇꯅꯟ ꯃꯌꯥꯝ ꯄꯥꯏꯔꯤꯗꯨꯗ ꯀꯣꯏꯂꯩ ꯂꯩꯔꯒ ꯇꯥꯅ ꯇꯥꯅ ꯌꯦꯡꯂꯒ ꯃꯆꯤꯟꯅ ꯗꯞꯂꯞꯀ ꯁꯣꯜꯂꯤ꯫ "ꯀꯩꯅꯣ, ꯉꯍꯥꯟ ꯒꯥꯔꯤ ꯃꯅꯨꯡꯗ ꯄꯥꯏꯕ ꯇꯅꯟꯒ ꯃꯥꯟꯅꯗ꯭ꯔꯤꯁꯤꯕꯣ? ꯁꯤꯗꯤ ꯌꯥꯝ ꯉꯥꯜꯂꯤꯅꯦ꯫ ꯑꯁꯤꯗꯤ ꯀꯥꯟꯅꯗꯦ, ꯇꯅꯟ ꯐꯥꯒꯦ꯫" ꯏꯃꯨꯡꯗ ꯐꯨꯗ꯭ꯔꯨꯞ ꯐꯨꯗ꯭ꯔꯨꯞ ꯑꯃꯨꯛ ꯆꯦꯟꯁꯤꯜꯂꯛꯂꯤ ꯂꯥꯏꯖꯗꯨ꯫ ꯀꯥ ꯈꯨꯗꯤꯡ ꯆꯪꯂꯒ ꯕꯣꯇꯜ ꯑꯍꯥꯡꯕ ꯀꯟꯅ ꯊꯤꯔꯤ꯫ ꯐꯪꯗ꯭ꯔ ꯃꯥꯜꯂꯤ꯫ ꯃꯅꯤꯡꯗ ꯀꯣꯟ ꯐꯦꯡꯂꯤꯕ ꯃꯃꯥꯒꯤ ꯃꯅꯥꯛꯇ ꯇꯞꯐꯤꯡ ꯇꯞꯐꯤꯡ ꯆꯦꯟꯁꯤꯜꯂꯛꯂꯒ ꯃꯈꯨꯠ ꯑꯅꯤꯗꯨꯅ ꯊꯣꯡ ꯅꯥꯀꯟ ꯑꯅꯤꯗꯨꯗ ꯄꯥꯏꯔꯒ ꯃꯀꯣꯛꯇꯨ ꯈꯤꯇꯪ ꯆꯦꯞꯊꯔꯗꯨꯅ, "ꯃꯃꯥ!" "ꯀꯩꯅꯣ ꯕꯦꯝꯃ?" "ꯕꯣꯇꯜ ꯑꯍꯥꯡꯕꯒ ꯂꯩꯕ꯭ꯔꯣ?" ꯌꯥꯝ ꯁꯤꯔꯤꯌꯁ ꯇꯥꯅꯒ ꯍꯥꯏꯔꯛꯂꯤꯕ ꯃꯆꯥꯅꯨꯄꯤꯒꯤ ꯋꯥꯗꯨꯗ ꯊꯕꯥꯁꯨ ꯐꯠ ꯈꯨꯝꯂꯛꯂꯤ꯫ "ꯕꯣꯇꯜ ꯑꯍꯥꯡꯕꯗꯨꯗꯤ ꯅꯪꯗꯤ ꯅꯨꯃꯤꯗꯥꯡꯁꯤꯗ ꯀꯩꯗꯧꯅꯒꯦ ꯍꯥꯏꯅꯣ?" "ꯑꯧ, ꯀꯩꯅꯣꯃꯒꯤꯅꯦ, ꯃꯔꯝ ꯍꯪꯗ꯭ꯔꯁꯨꯅꯦ, ꯂꯩꯕ꯭ꯔꯥ ꯂꯩꯇꯕ꯭ꯔꯥꯗꯣ ꯍꯥꯏꯔꯛꯑꯣ꯫" "ꯀꯔꯝꯕ ꯕꯣꯇꯜꯅꯣ?" "ꯏꯁꯤꯡ ꯍꯥꯟꯕ ꯕꯣꯇꯜꯗꯣ꯫" "ꯑꯁ, ꯂꯩꯇꯦꯗ꯫ ꯑꯩ ꯍꯧꯖꯤꯛ ꯑꯗꯨꯒꯅꯦ, ꯊꯤꯕꯒ ꯑꯝꯇ ꯉꯝꯂꯔꯣꯏꯀꯣ꯫" "ꯑꯗꯨ ꯅꯠꯇ꯭ꯔꯁꯨ ꯑꯃ ꯊꯤꯔ ꯄꯤꯌꯣ, ꯃꯃꯥ꯫" ꯊꯕꯥꯗꯣ ꯈꯣꯏꯁꯥꯎꯅꯅ, "ꯍꯥꯏ, ꯑꯩꯅ ꯇꯧꯔꯤꯁꯤ ꯊꯕꯛꯅꯤꯀꯣ꯫ ꯑꯩ ꯍꯧꯖꯤꯛ ꯅꯪꯒꯤ ꯕꯣꯇꯜꯗꯣ ꯊꯤꯕꯒꯤ ꯃꯇꯝ ꯂꯩꯇꯦ꯫ ꯍꯌꯦꯡ ꯊꯤꯒꯦꯀꯣ꯫" "ꯑꯁ, ꯑꯩꯈꯣꯏ ꯏꯃꯨꯡꯁꯦ ꯕꯣꯇꯜ ꯑꯝꯇ ꯂꯩꯇ꯭ꯔꯕ?" ꯂꯥꯏꯖꯗꯣ ꯃꯥꯅ ꯆꯨꯝꯕꯒ ꯁꯥꯗꯅ ꯏꯁꯧꯒ ꯇꯧꯁꯤꯜꯂꯛꯂꯤ꯫ ꯊꯕꯥꯁꯨ ꯌꯥꯝ ꯁꯥꯎꯅꯤꯡꯅ ꯃꯃꯥꯏꯗꯨ ꯁꯦꯜꯂꯩ ꯈꯜꯂꯛꯂꯒ ꯃꯃꯤꯠꯇꯨ ꯈꯥꯅ ꯌꯦꯡꯈꯠꯂꯛꯂꯤ꯫ ꯃꯃꯥꯒꯤ ꯃꯤꯠꯌꯦꯡꯗꯨꯗ ꯀꯤꯔ ꯃꯥꯜꯂꯤ ꯂꯥꯏꯖꯁꯨ ꯃꯆꯤꯟꯗꯨ ꯄꯩꯊꯣꯛꯂꯝꯂꯒ ꯃꯃꯥꯏꯗꯨ ꯁꯦꯜꯂꯩ ꯊꯣꯛꯂꯒ ꯒꯝ ꯒꯝ ꯆꯠꯈ꯭ꯔꯦ꯫ ꯊꯕꯥꯁꯨ ꯆꯠꯈ꯭ꯔꯤꯕ ꯂꯥꯏꯖꯗ ꯌꯦꯡꯂꯗꯨꯅ, "ꯂꯥꯏꯔꯤꯛ ꯂꯥꯏꯁꯨ ꯄꯥꯒꯦ ꯍꯥꯏꯗ꯭ꯔꯒ ꯍꯧꯖꯤꯛ ꯅꯨꯃꯤꯗꯥꯡꯁꯤꯗꯕꯨ ꯕꯣꯇꯜ ꯍꯥꯏꯅꯤ꯫ ꯃꯁꯤꯀꯣ, ꯇꯞ ꯇꯥꯅ ꯍꯦꯛ ꯐꯨꯊꯅꯤ ꯉꯁꯤ꯫" ꯂꯥꯏꯖ ꯃꯊꯛꯇ ꯀꯥꯈꯠꯂꯛꯂꯒ ꯃꯥꯒꯤ ꯀꯥꯗ ꯀꯣꯏꯊꯤ ꯊꯤꯔꯤ꯫ ꯃꯥꯒꯤ ꯀꯥꯗꯨꯗꯁꯨ ꯑꯃꯠꯇ ꯐꯪꯂꯛꯇ꯭ꯔ ꯃꯥꯜꯂꯦ꯫ ꯑꯃꯨꯛ ꯄ꯭ꯔꯞ ꯄ꯭ꯔꯞ ꯊꯣꯔꯛꯂꯒ ꯄꯨꯟꯁꯤꯕꯒꯤ ꯊꯣꯡꯗꯨ ꯍꯥꯏꯐꯦꯠ ꯍꯥꯡꯗꯣꯛꯂꯒ ꯃꯁꯥꯗꯤ ꯆꯪꯗꯕꯤ ꯃꯀꯣꯛꯇ ꯈꯛ ꯆꯦꯞꯊꯔꯗꯨꯅ ꯈꯣꯟꯖꯦꯜꯗꯨ ꯇꯞꯂꯞ ꯀꯧꯔꯛꯂꯤ꯫ "ꯗꯥꯝꯆꯥ!" ꯄꯨꯟꯁꯤꯕꯁꯨ ꯂꯥꯏꯔꯤꯛ ꯄꯥꯔꯒ ꯂꯩꯔꯝꯕꯗꯨ ꯂꯥꯏꯖꯅ ꯀꯧꯔꯛꯄꯗꯨꯗ ꯏꯁꯄꯦꯛ ꯃꯈꯥꯗꯒꯤ ꯃꯃꯤꯠꯇꯨ ꯌꯨꯡꯅ ꯌꯦꯡꯊꯔꯛꯂꯤ꯫ ꯀꯩꯅꯣ ꯍꯥꯏꯕꯒꯨꯝ ꯂꯥꯏꯖꯁꯨ ꯅꯣꯛꯃꯤ ꯅꯣꯛꯃꯤ, "ꯑꯁ, ꯑꯗꯨꯃꯥꯏꯅ ꯌꯦꯡꯀꯅꯨ, ꯀꯤꯌꯦ꯫" "ꯀꯩꯅꯣ? ꯍꯥꯏꯒꯗꯕꯗꯣ ꯁꯠ ꯁꯠ ꯍꯥꯏꯔꯣ꯫" "ꯏꯁꯤꯡ ꯕꯣꯇꯜ ꯑꯍꯥꯡꯕꯒ ꯂꯩꯕ꯭ꯔꯥ?" "ꯀꯩꯗꯧꯅꯕꯅꯣ?" "ꯃꯔꯝ ꯌꯥꯝ ꯆꯥꯎꯅ ꯂꯩꯕꯩꯅꯦ ꯍꯪꯂꯤꯁꯦ꯫ ꯂꯩꯕ꯭ꯔꯥ ꯂꯩꯇꯕ꯭ꯔꯥ?" ꯄꯨꯟꯁꯤꯕꯗꯨ ꯀꯥꯒꯤ ꯑꯀꯣꯏꯕꯗꯨꯗ ꯃꯃꯥꯏꯗꯨ ꯍꯨꯠ ꯍꯨꯠ ꯂꯩꯊꯣꯛꯂꯒ ꯌꯦꯡꯂꯤ꯫ ꯀꯥꯆꯤꯟꯗ ꯕꯣꯇꯜ ꯑꯃ ꯇꯥꯔꯤꯕꯗꯨ ꯎꯕꯗ ꯐꯨꯛ ꯍꯧꯒꯠꯂꯒ ꯄ꯭ꯔꯞ ꯄ꯭ꯔꯞ ꯆꯪꯁꯤꯜꯂꯛꯂꯒ ꯕꯣꯇꯜꯗꯨ ꯈꯨꯜꯂꯨꯔꯒ ꯂꯥꯏꯖꯒꯤ ꯃꯃꯥꯡꯗꯨꯗ ꯆꯞ ꯂꯦꯞꯂꯗꯨꯅ, "ꯁꯦ, ꯑꯃꯈꯛ ꯂꯩꯔꯝꯃꯤ꯫" ꯂꯥꯏꯖꯁꯨ ꯅꯣꯛꯃꯤ ꯅꯣꯛꯃꯤ ꯌꯦꯡꯂꯒ ꯕꯣꯇꯜꯗꯨ ꯂꯧꯔꯗꯨꯅ, "thank you, ꯃꯈꯣꯏ ꯑꯣꯖꯥ꯫" ꯄꯨꯟꯁꯤꯕꯗꯨ ꯇꯞꯂꯞꯅ, "ꯅꯨꯃꯤꯗꯥꯡꯁꯤꯗ ꯕꯣꯇꯜꯗꯨꯅ ꯀꯩꯗꯧꯅꯕꯅꯣ? ꯀꯥꯡ ꯌꯥꯝ ꯄꯥꯏꯔꯛꯀꯅꯨ꯫" "ꯑꯣꯍꯣ, ꯇꯟꯗꯟ ꯐꯥꯔ ꯍꯥꯞꯅꯕ꯫" ꯄꯨꯟꯁꯤꯕꯗꯨ ꯏꯉꯛ ꯉꯛꯅ, "ꯑꯦ, ꯇꯟꯗꯟꯗꯤ ꯀꯩꯗꯧꯅꯗꯣꯏꯕ?" "ꯃꯔꯝ ꯌꯥꯝ ꯂꯩꯌꯦ, ꯗꯥꯝꯆꯥ꯫ ꯃꯔꯝ ꯌꯥꯝ ꯆꯥꯎꯅ ꯂꯩꯌꯦꯕ꯫ ꯃꯇꯥꯡ ꯆꯥꯕ ꯀꯥꯟꯗ ꯇꯟꯗꯟꯒꯤ ꯋꯥꯔꯤ ꯂꯤꯕꯤꯒꯦ꯫" ꯑꯁꯤ ꯍꯥꯏꯔꯒ ꯃꯃꯥꯏꯗꯨ ꯁꯠ ꯂꯩꯊꯣꯛꯂꯒ ꯆꯠꯀꯦ ꯇꯧꯔꯤ꯫ ꯄꯨꯟꯁꯤꯕꯁꯨ ꯌꯥꯝ ꯊꯨꯅ ꯂꯥꯏꯖꯒꯤ ꯃꯈꯨꯠꯇꯨ ꯈꯪꯐꯥ ꯐꯥꯔꯒ ꯆꯤꯡꯁꯤꯜꯂꯤ꯫ ꯂꯥꯏꯖꯗꯨ ꯃꯁꯥꯗꯨ ꯏꯊꯛ ꯊꯛꯀꯠꯅ, "ꯀꯩꯗꯧꯔꯒꯦ ꯁꯥꯔ?" ꯄꯨꯟꯁꯤꯕ ꯃꯃꯤꯠꯇꯨ ꯈꯨꯖꯤꯜꯂꯒ ꯂꯥꯏꯖꯗ ꯃꯨꯟꯅ ꯌꯦꯡꯂꯗꯨꯅ ꯈꯣꯟꯖꯦꯜꯗꯨ ꯇꯞꯂꯞꯅ ꯉꯪꯂꯒ ꯍꯥꯏꯔꯛꯂꯤ, "ꯂꯥꯏꯔꯤꯛ ꯄꯥꯒꯦ ꯍꯥꯏꯗ꯭ꯔꯒ ꯀꯩꯅꯣ ꯅꯪ ꯇꯧꯔꯤꯁꯦ? ꯑꯩ ꯁꯥꯎꯔꯛꯎꯔꯣ?" ꯂꯥꯏꯖꯁꯨ ꯃꯃꯤꯠꯇꯨ ꯇ꯭ꯔꯦꯠ ꯇ꯭ꯔꯦꯠ ꯈꯞꯂꯗꯨꯅ, "ꯁꯥꯎꯔꯛꯀꯅꯣ ꯗꯥꯝꯆꯥ꯫ ꯑꯩ ꯇꯟꯗꯟꯗꯣ ꯌꯥꯝ ꯀꯨꯏꯅ ꯐꯥꯔꯣꯏꯕ꯫ ꯄꯨꯡꯈꯥꯏꯃꯨꯛ ꯐꯥꯔꯒ ꯂꯥꯏꯔꯤꯛꯇꯨ ꯄꯥꯒꯦꯕ꯫" ꯄꯨꯟꯁꯤꯕꯁꯨ ꯂꯥꯏꯖꯒꯤ ꯀꯤꯖꯕ ꯃꯇꯧꯗꯨꯗ ꯈꯨꯠꯇꯨ ꯈꯪꯇꯥ ꯊꯥꯗꯣꯛꯂꯒ ꯃꯈꯨꯠ ꯅꯥꯝꯃꯅ ꯄꯥꯏꯔꯤꯕ ꯐꯣꯟꯗꯨ ꯊꯥꯡꯒꯠꯂꯒ ꯄꯨꯡ ꯌꯦꯡꯂꯤ꯫ "ꯍꯧꯖꯤꯛ ꯄꯨꯡ 8ꯒ ꯃꯤꯅꯤꯠ 20 ꯆꯠꯂꯤ꯫ ꯄꯨꯡꯈꯥꯏ ꯑꯃ ꯌꯥꯔꯣꯏ, ꯃꯤꯅꯤꯠ 20 ꯈꯛꯇꯪ ꯐꯥꯒꯗꯕꯅꯤ꯫ ꯅꯪꯅ ꯌꯥꯝ ꯊꯋꯥꯏ ꯇꯥꯅ ꯀꯣꯏꯆꯦꯟ ꯆꯦꯟꯕꯗꯨꯗ ꯑꯩ ꯊꯤꯡꯕ ꯉꯝꯗ꯭ꯔꯦ꯫ ꯆꯠꯂꯣ ꯆꯣ꯫" ꯂꯥꯏꯖ ꯅꯣꯛꯐꯦꯠ ꯇꯧꯔꯗꯨꯅ, "ꯍꯣꯏ, ꯗꯥꯝꯆꯥꯅ ꯇꯧꯍꯟꯅꯤꯡꯕ, ꯗꯥꯝꯆꯥꯅ ꯌꯥꯅꯤꯡꯗꯕꯗꯣ ꯑꯗꯨꯃꯥꯏꯅ ꯍꯥꯏꯌꯣꯕ꯫ ꯑꯩ ꯗꯥꯝꯆꯥꯅ ꯍꯥꯏꯕꯗꯣ ꯂꯣꯏꯅ ꯏꯟꯗꯣꯏꯅꯦꯕ꯫ ꯆꯠꯂꯦꯀꯣ ꯗꯥꯝꯆꯥ꯫" ꯃꯃꯥꯏꯗꯣ ꯁꯠꯀ ꯂꯩꯊꯣꯛꯂꯒ ꯀꯟꯅ ꯆꯦꯟꯊꯈꯤ꯫ ꯑꯗꯨꯒ ꯃꯆꯤꯟꯗꯨꯗꯁꯨ ꯈꯣꯟꯖꯦꯜ ꯍꯧꯅ ꯏꯁꯩ ꯑꯃꯁꯨ ꯁꯛꯂꯤ꯫ "ꯅꯪꯅ ꯑꯩꯒꯤꯗꯃꯛ ꯂꯦꯞꯄꯤꯔꯕ, ꯅꯪꯅ ꯑꯩꯒꯤꯗꯃꯛ ꯍꯤꯡꯕꯤꯔꯕ, ꯅꯪꯅ ꯑꯩꯒꯤꯗꯃꯛ ꯂꯦꯞꯄꯤꯔꯕ, ꯅꯪꯅ ꯑꯩꯒꯤꯗꯃꯛ ꯍꯤꯡꯕꯤꯔꯕ, ꯍꯤꯃꯥꯂꯣꯏꯒꯤ ꯋꯥꯡꯂꯕ ꯆꯤꯡꯁꯥꯡ ꯀꯌꯥ ꯊꯧꯅꯥ ꯐꯅ ꯑꯩꯅ ꯀꯥꯕ ꯉꯝꯒꯅꯤ, ꯊꯧꯅꯥ ꯐꯅ ꯑꯩꯅ ꯂꯥꯟꯕ ꯉꯝꯒꯅꯤ꯫ ꯍꯥꯡꯂ ꯅꯨꯡꯗꯣꯜ, ꯑꯍꯥꯍꯥ, ꯄꯨꯟꯁꯤꯕꯁꯨ ꯂꯥꯏꯖꯗ ꯃꯨꯟꯅ ꯌꯦꯡꯂꯒ ꯅꯣꯛꯐꯦꯠ ꯇꯧꯔꯗꯨꯅ, "ꯀꯗꯥꯏꯗ ꯏꯁꯩꯅꯣ ꯁꯤꯅ? ꯅꯣꯡꯃꯇ ꯐꯖꯅꯁꯨ ꯆꯠꯇꯦ꯫ ꯑꯝꯇꯪꯗꯤ ꯇꯨꯁꯟꯕ ꯁꯣꯏꯗ꯭ꯔꯕꯅꯤ ꯃꯁꯤ ꯑꯉꯥꯡꯁꯤ꯫" ꯋꯥꯍꯩꯁꯦ ꯍꯥꯏꯔꯒ ꯄꯨꯟꯁꯤꯕꯗꯨ ꯔꯨꯝꯗ ꯆꯪꯗꯕꯤ ꯃꯄꯥꯟꯂꯣꯝꯗ ꯇꯞꯅ ꯊꯣꯔꯛꯂꯤ꯫ ꯑꯗꯨꯒ ꯃꯈꯥꯗ ꯁꯨꯃꯥꯡꯗ ꯀꯣꯏꯆꯦꯟ ꯆꯦꯜꯂꯒ ꯃꯈꯨꯠ ꯃꯆꯥꯗꯨꯅ ꯂꯥꯝ ꯂꯥꯝꯂꯒ ꯇꯟꯗꯟ ꯐꯥꯔꯤꯕ ꯂꯥꯏꯖꯕꯨ ꯌꯦꯡꯂꯒ ꯃꯈꯨꯠ ꯑꯅꯤꯗꯨ ꯄꯣꯀꯦꯠꯇ ꯍꯨꯝꯖꯤꯜꯂꯒ ꯃꯆꯤꯟꯗꯨ ꯅꯣꯛꯐꯦꯠ ꯇꯧꯔꯗꯨꯅ ꯇꯞꯅ ꯁꯣꯜꯂꯤ꯫ ꯀꯔꯤꯒꯤꯅꯣ ꯃꯥꯅ ꯇꯟꯗꯟꯁꯦ ꯑꯁꯨꯛ ꯌꯥꯝ ꯄꯥꯝꯃꯨꯔꯤꯁꯤꯕꯣ? ꯅꯍꯥꯟ ꯒꯥꯔꯤ ꯃꯅꯨꯡꯗꯁꯨ ꯇꯟꯗꯟ ꯄꯥꯏꯔꯦ ꯍꯥꯏꯈꯤꯒꯨꯝ ꯇꯧꯕꯅꯤ꯫ ꯃꯥꯅ ꯊꯋꯥꯏ ꯌꯥꯎꯅ ꯇꯟꯗꯟ ꯐꯥꯔꯤꯁꯦ ꯃꯔꯝ ꯑꯃꯗꯤ ꯁꯣꯏꯗꯅ ꯂꯩꯔꯝꯒꯅꯤ꯫" ꯂꯥꯏꯖꯗꯤ ꯄꯨꯟꯁꯤꯕꯅ ꯃꯊꯛꯇꯒꯤ ꯌꯦꯡꯂꯤꯕꯗꯨ ꯎꯕꯤꯕ ꯅꯠꯇꯦ꯫ ꯃꯈꯨꯠꯇꯨꯅ ꯂꯥꯝ ꯂꯥꯝꯂꯒ ꯇꯟꯗꯟꯗꯨ ꯐꯥꯔꯒ ꯕꯣꯇꯜꯗꯨꯗ ꯍꯥꯞꯆꯤꯜꯂꯤ꯫ "ꯕꯦꯝꯃ! ꯍꯥꯏ, ꯕꯦꯝꯃ!" ꯊꯕꯥꯗꯨ ꯃꯥꯡꯒꯣꯜ ꯃꯆꯤꯗꯨꯗ ꯂꯦꯞꯂꯒ ꯂꯥꯏꯖꯕꯨ ꯀꯧꯔꯛꯄꯅꯤ꯫ ꯊꯕꯥꯒꯤ ꯈꯣꯟꯖꯦꯜꯗꯨ ꯇꯥꯕꯗ ꯄꯨꯟꯁꯤꯕꯁꯨ ꯈꯪꯄ꯭ꯔꯦꯛ ꯈꯪꯉꯤ꯫ ꯃꯁꯥꯗꯨ ꯄꯥꯈꯠꯅ ꯈꯪꯐꯝ ꯐꯝꯊꯩ꯫ ꯂꯥꯏꯖꯁꯨ ꯇꯟꯗꯟ ꯄꯥꯏꯔꯤꯕꯗꯨ ꯇꯥꯅ ꯇꯥꯅ ꯊꯋꯥꯏ ꯏꯁꯥ ꯁꯥꯗꯅ ꯁꯨꯝ ꯈꯨꯝꯂꯛꯂꯤ꯫ "ꯑꯍꯥꯎ!" ꯊꯕꯥꯁꯨ ꯂꯥꯏꯖꯅ ꯇꯧꯔꯤꯕꯗꯨ ꯃꯨꯟꯅ ꯌꯦꯡꯂꯒ, "ꯀꯩꯅꯣ ꯅꯪꯅ ꯇꯧꯔꯤꯗꯨꯕꯣ?" ꯂꯥꯏꯖ ꯃꯃꯥꯏ ꯂꯩꯊꯣꯛꯇꯕꯤ ꯑꯗꯨꯃꯛ ꯈꯨꯝꯂꯛꯂꯤ꯫ "ꯑꯣꯍꯣ, ꯇꯟꯗꯟ ꯐꯥꯔꯤꯁꯦ ꯎꯗ꯭ꯔꯣ? ꯍꯥꯏ, ꯂꯥꯏꯔꯤꯛ ꯄꯥꯒꯦ ꯍꯥꯏꯗ꯭ꯔꯒ ꯑꯉꯥꯡ ꯃꯆꯥꯅ ꯇꯧꯒꯗꯕ ꯊꯕꯛꯁꯦ ꯇꯧꯔꯒ ꯂꯩꯔꯦꯅꯦ꯫ ꯍꯥꯏ, ꯍꯥꯏ, ꯏꯃꯨꯡꯗ ꯆꯪꯂꯛꯎ ꯂꯥꯎꯀꯣ꯫" "ꯍꯣꯏꯕ ꯃꯃꯥ, ꯒ꯭ꯌꯥꯟ ꯇꯥꯏ, ꯀꯩꯗꯧꯔꯒꯦ? ꯃꯤꯅꯤꯠ 20ꯃꯨꯛꯇꯅꯦ꯫ ꯂꯥꯎꯀꯣ, ꯌꯥꯝ ꯊꯨꯅ ꯂꯥꯎ ꯍꯥꯏꯁꯤꯅꯤ꯫" ꯊꯕꯥꯗꯨ ꯉꯥꯡ ꯉꯥꯡꯗꯅ ꯏꯃꯨꯡꯗ ꯆꯪꯈ꯭ꯔꯦ꯫ ꯂꯥꯏꯖꯗꯤ ꯃꯃꯥꯅ ꯍꯥꯏꯔꯤꯗꯨ ꯇꯥꯕꯤꯕ ꯅꯠꯇꯦ꯫ ꯌꯥꯝ ꯅꯨꯡꯉꯥꯏꯕ ꯁꯪꯁꯥꯔ ꯑꯃꯗ ꯏꯁꯩ ꯉꯪꯉꯪꯗꯨꯅ ꯇꯟꯗꯟꯗꯨ ꯇꯥꯅ ꯇꯥꯅ ꯐꯥꯕ ꯂꯥꯛꯅꯔꯤ꯫ ꯊꯕꯥ ꯆꯪꯈꯤꯕꯒ ꯄꯨꯟꯁꯤꯕꯁꯨ ꯇꯞꯅ ꯍꯧꯒꯠꯂꯛꯂꯤ꯫ ꯐꯣꯟꯗꯨ ꯄꯨꯊꯣꯛꯂꯒ ꯍꯥꯏꯐꯦꯠ ꯌꯦꯡꯂꯒ ꯂꯥꯏꯖꯕꯨ ꯀꯔꯝꯅ ꯀꯧꯁꯤꯟꯁꯤꯒꯦ ꯉꯥꯏꯍꯥꯛ ꯈꯟꯖꯅꯩ꯫ ꯉꯥꯏꯍꯥꯛ ꯇꯨꯃꯤꯟꯅ ꯂꯩꯔꯕ ꯃꯇꯨꯡ ꯃꯀꯣꯛꯇꯨ ꯈꯤꯇꯪ ꯅꯣꯟꯊꯔꯛꯂꯒ ꯁꯨꯃꯥꯡꯗ ꯃꯤ ꯊꯣꯔꯛꯄ ꯍꯥꯏꯐꯦꯠ ꯌꯦꯡꯂꯗꯨꯅ ꯈꯣꯟꯖꯦꯜ ꯊꯣꯛꯅ ꯀꯧꯗꯕꯤ, "ꯁ꯭ꯠ, ꯁ꯭ꯠ!" ꯂꯥꯏꯖꯗꯤ ꯄꯨꯟꯁꯤꯕꯅ ꯃꯊꯛꯇ ꯇꯧꯔꯤꯗꯨ ꯇꯥꯕꯤꯕ ꯅꯠꯇꯦ꯫ ꯄꯨꯟꯁꯤꯕꯁꯨ ꯑꯃꯨꯛꯀ ꯀꯧꯔꯛꯂꯤ, "ꯁ꯭ꯠ, ꯁ꯭ꯠ, ꯁ꯭ꯠ, ꯑꯣꯏ, ꯁ꯭ꯠ, ꯁ꯭ꯠ!" ꯂꯥꯏꯖꯁꯨ ꯍꯟꯗꯛꯇꯤ ꯇꯥꯔ ꯃꯥꯜꯂꯦ꯫ ꯃꯃꯥꯏꯗꯨ ꯁꯠ ꯂꯩꯈꯠꯂꯛꯂꯒ ꯌꯦꯡꯈꯠꯂꯛꯂꯤ꯫ ꯂꯥꯏꯖꯅ ꯌꯦꯡꯈꯠꯂꯛꯄꯒ ꯄꯨꯟꯁꯤꯕꯁꯨ ꯋꯥ ꯉꯥꯡꯗꯕꯤ ꯈꯨꯠꯅ ꯏꯪꯒꯤꯠ ꯇꯧꯔꯗꯨꯅ ꯃꯇꯝ ꯌꯥꯗ꯭ꯔꯦ ꯂꯥꯛꯂꯣ ꯍꯥꯏꯕꯒꯨꯝ ꯃꯈꯨꯠꯇꯨ ꯈꯜꯂꯛꯂꯤ꯫ ꯂꯥꯏꯖꯁꯨ ꯄꯨꯟꯁꯤꯕꯒꯤ ꯃꯇꯧꯗꯨꯗ ꯅꯣꯛꯃꯤ ꯅꯣꯛꯃꯤ ꯍꯣꯏ ꯍꯥꯏꯕꯒꯨꯝ ꯃꯉꯛꯇꯨ ꯅꯣꯝꯂꯗꯨꯅ ꯈꯨꯠꯇ ꯄꯥꯏꯔꯝꯕ ꯇꯟꯗꯟꯗꯨ ꯈꯪꯊꯥ ꯊꯥꯗꯣꯛꯂꯝꯂꯒ ꯕꯣꯇꯜꯗꯨ ꯀꯣꯜꯂꯒ ꯏꯃꯨꯡꯗ ꯀꯟꯅ ꯆꯦꯟꯁꯤꯟꯈꯤ꯫ ꯑꯁꯣꯝꯗ ꯔꯟꯕꯤꯔꯁꯨ ꯆꯥꯛ ꯇꯣꯛꯄꯒ ꯉꯥꯏꯍꯥꯛꯇꯪ ꯄꯣꯊꯥꯕ ꯑꯣꯏꯅ ꯐꯃꯨꯡꯗ ꯂꯣꯡꯅ ꯇꯨꯝꯊꯔꯤꯉꯩ ꯃꯇꯝꯗꯨꯗꯅꯤ ꯈꯣꯡꯒ꯭ꯔꯥꯎꯒꯤ ꯄꯣꯀꯦꯠꯇ ꯌꯥꯎꯔꯤꯕ ꯐꯣꯟꯗꯨ ꯔꯤꯡ ꯈꯤꯡꯂꯛꯄꯗꯨꯗ ꯐꯣꯟꯗꯨ ꯂꯧꯊꯣꯛꯂꯒ ꯌꯦꯡꯂꯤ꯫ ꯑꯟꯅꯣꯟ ꯅꯝꯕꯔ ꯑꯣꯏꯔꯝꯕꯗꯨꯗ ꯃꯆꯤꯟꯗꯨ ꯇꯞꯂꯞ ꯁꯣꯜꯂꯤ꯫ "ꯀꯅꯥꯅꯣ ꯁꯤꯅ?" ꯋꯥꯍꯩꯁꯦ ꯍꯥꯏꯔꯒ ꯐꯣꯟꯗꯨ ꯁꯠ ꯄꯥꯏꯈꯠꯂꯒ ꯅꯥꯀꯣꯡꯗ ꯊꯝꯂꯗꯨꯅ, "ꯍꯜꯂꯣ꯫" ꯑꯁꯣꯝꯗ ꯐꯣꯟ ꯄꯥꯏꯔꯤꯕ ꯑꯟꯖꯨꯗꯨ ꯔꯟꯕꯤꯔꯅ ꯍꯦꯜꯂꯣ ꯍꯥꯏꯔꯛꯄꯗꯨꯗ ꯈꯪꯄ꯭ꯔꯦꯛ ꯈꯪꯉꯤ꯫ ꯄꯥꯏꯔꯝꯕ ꯐꯣꯟꯗꯨ ꯂꯤꯅꯥꯗ ꯂꯪꯁꯤꯜꯂꯒ, "ꯅꯪ ꯄꯥꯏꯌꯨ ꯁꯃꯥꯟꯅꯕꯤ, ꯑꯩ ꯉꯝꯃꯔꯣꯏ꯫" ꯂꯤꯅꯥꯁꯨ ꯃꯥꯒꯤ ꯇꯝꯄꯥꯛꯇꯒꯤ ꯐꯣꯟꯗꯨ ꯑꯟꯖꯨꯗ ꯂꯪꯁꯤꯜꯂꯒ, "ꯑꯁ, ꯑꯩ ꯄꯥꯏꯕ ꯇꯜꯂꯦ, ꯅꯪꯒꯤ ꯐꯣꯟꯅꯤ, ꯅꯪ ꯄꯥꯏꯖꯧ, ꯀꯩꯗꯧꯔꯒꯦ?" ꯑꯅꯤꯗꯨ ꯌꯦꯠꯅꯔꯒ ꯂꯩꯔꯦ꯫ ꯁꯣꯝꯗ ꯔꯟꯕꯤꯔꯁꯨ ꯈꯣꯟꯖꯦꯜꯗꯨ ꯆꯤꯡꯅꯔꯞ ꯇꯧꯕꯗꯨꯗ ꯃꯥꯅ ꯑꯣꯏꯅ ꯍꯪꯖꯤꯜꯂꯤ, "ꯀꯅꯥꯅꯣ? ꯌꯦꯠꯅꯗ꯭ꯔꯁꯨ ꯄꯥꯏꯒꯗꯕ ꯑꯃ ꯀꯣꯛ ꯄꯥꯏꯔꯛꯑꯣ꯫" ꯑꯟꯖꯨꯗꯨ ꯐꯣꯟꯗꯨ ꯂꯤꯅꯥꯒꯤ ꯇꯝꯄꯥꯛꯇꯨꯗ ꯈꯪꯂꯪ ꯂꯪꯁꯤꯜꯂꯗꯨꯅ, "ꯑꯁ, ꯁꯔꯚꯥ ꯉꯥꯡꯂꯦ, ꯑꯩ ꯉꯝꯃꯔꯣꯏ ꯍꯥꯏꯕꯅꯦ, ꯅꯪ ꯄꯥꯏꯌꯣꯕ꯫" ꯂꯤꯅꯥꯁꯨ ꯌꯥꯔꯔꯣꯏ ꯈꯪꯕꯗꯒꯤ ꯑꯟꯖꯨꯗ ꯍꯥꯏꯐꯦꯠ ꯌꯦꯡꯂꯗꯨꯅ ꯃꯆꯤꯟꯗꯨ ꯐꯩꯗꯣꯛꯂꯒ ꯐꯣꯟꯗꯨ ꯅꯥꯀꯣꯡꯗ ꯊꯝꯂꯒ ꯃꯁꯥꯗꯨ ꯌꯥꯝ ꯄꯥꯈꯠꯅ, "ꯁꯥꯔ, ꯑꯩꯈꯣꯏꯅꯦ, ꯑꯟꯖꯨꯒ ꯂꯤꯅꯥꯒꯅꯦ꯫" ꯔꯟꯕꯤꯔꯗꯨ ꯅꯣꯛꯐꯦꯠ ꯇꯧꯔꯗꯨꯅ, "ꯑꯦ, ꯅꯣꯏ ꯑꯣꯏꯔꯦ꯫ ꯑꯗꯨ ꯉꯁꯥꯏꯅ ꯄꯥꯏꯒꯗꯕꯗꯣ ꯑꯃꯅ ꯀꯣꯛ ꯄꯥꯏꯔꯛꯎ ꯌꯥꯗ꯭ꯔꯣ?" ꯂꯤꯅꯥꯗꯨ ꯃꯃꯤꯠꯇꯨ ꯑꯟꯖꯨꯗ ꯌꯦꯡꯂꯗꯨꯅ, "ꯁꯥꯔ, ꯑꯟꯖꯨꯅ꯫" ꯑꯟꯖꯨꯗ ꯂꯤꯅꯥꯅ ꯋꯥ ꯃꯈꯥ ꯇꯥꯔꯛꯈꯤꯗ꯭ꯔꯥ ꯄꯥꯈꯠꯄꯒꯤ ꯂꯤꯅꯥꯒꯤ ꯐꯥꯏꯒꯟꯗꯨꯗ ꯈꯨꯠꯇꯨꯅ ꯀꯟꯅ ꯉꯁꯤꯛꯂꯛꯂꯤ꯫ ꯂꯤꯅꯥꯁꯨ ꯋꯥ ꯃꯈꯥ ꯇꯥꯕ ꯉꯝꯗꯦ꯫ "ꯑꯌꯣꯃꯥ! ꯀꯩꯗꯧꯔꯒꯦ ꯂꯤꯅꯥ?" ꯂꯤꯅꯥꯗꯣ ꯄꯤꯔꯤ ꯄꯤꯔꯤ, "ꯀꯩꯁꯨ ꯇꯧꯗꯦ ꯁꯥꯔ꯫" ꯔꯟꯕꯤꯔꯗꯣ ꯃꯁꯥꯗ ꯄꯥꯈꯠꯄ ꯐꯥꯎꯔꯤꯕꯅꯤ, ꯑꯗꯨꯕꯨ ꯃꯥ ꯎꯠꯊꯣꯛꯇ꯭ꯔꯤ, ꯒ꯭ꯌꯥꯟ ꯇꯥꯅ ꯍꯥꯏꯔꯛꯂꯤ, "ꯑꯗꯣ ꯅꯣꯏ ꯑꯅꯤ ꯐꯣꯟ ꯇꯧꯔꯛꯏꯁꯦ ꯀꯔꯤ ꯍꯥꯏꯅꯤꯡꯕ?" ꯂꯤꯅꯥꯗꯣ ꯑꯟꯖꯨꯗ ꯐꯩꯅ ꯌꯦꯡꯂꯗꯨꯅ, "ꯁꯥꯔ, ꯀꯩꯅꯣꯅꯦ, ꯂꯥꯏꯖꯗꯣ ꯐꯣꯟꯁꯨ ꯑꯣꯐ ꯂꯩ, ꯁ꯭ꯀꯨꯜꯁꯨ ꯀꯥꯔꯛꯇꯕ ꯀꯨꯏꯔꯦ꯫ ꯅꯍꯥꯟ ꯋꯥꯟꯊꯈꯤꯕꯗꯨꯗ ꯅꯥꯕ ꯌꯥꯎꯕ꯭ꯔꯥꯅ ꯁꯨꯝ ꯇꯧꯔꯛꯄꯅꯤꯗ꯫" "ꯑꯣ, ꯃꯥꯗꯣ ꯅꯍꯥꯟ ꯁ꯭ꯀꯨꯜꯗ ꯋꯥꯟꯊꯔꯛꯄ ꯅꯨꯃꯤꯠꯇꯨꯗ ꯐꯤꯚꯔ ꯇꯧꯗꯅ ꯍꯣꯁꯄꯤꯇꯥꯜꯗ ꯄꯨꯈꯠꯄꯅꯤ꯫ ꯍꯧꯖꯤꯛꯄꯨꯗꯤ ꯐꯔꯦ꯫ ꯅꯍꯥꯟ ꯌꯨꯝꯗ ꯄꯨꯊꯔꯛꯏ꯫" ꯑꯟꯖꯨꯗꯣ ꯅꯥꯀꯟꯗꯒꯤ ꯆꯤꯔꯣꯜꯒ ꯇꯧꯔꯛꯂꯤ꯫ "ꯑꯗꯨꯗꯤ ꯂꯥꯏꯖꯗꯣ ꯄꯥꯏꯍꯜꯂꯨ ꯍꯥꯏꯌꯨ ꯂꯤꯅꯥ꯫" ꯑꯟꯖꯨꯅ ꯂꯣꯟꯅ ꯍꯥꯏꯔꯤꯕꯗꯣ ꯑꯁꯣꯝꯗ ꯔꯟꯕꯤꯔꯁꯨ ꯇꯥꯔꯤ꯫ ꯂꯤꯅꯥꯅ ꯍꯥꯏꯔꯛꯇ꯭ꯔꯤꯉꯩ ꯔꯟꯕꯤꯔꯗꯣ ꯁꯠ ꯈꯨꯝꯂꯛꯂꯤ꯫ "ꯑꯩ ꯌꯨꯝꯗ ꯂꯩꯇꯦ, ꯕꯣꯔꯗꯤꯡꯗ ꯂꯩ꯫ ꯅꯣꯏ ꯑꯅꯤꯕꯨ ꯀꯗꯥꯏꯗ ꯂꯩꯔꯤꯅꯣ? ꯄꯨꯟꯅ ꯂꯩꯕꯁꯨ ꯃꯥꯜꯂꯦ꯫" "ꯍꯣꯏ, ꯁꯥꯔ, ꯑꯩ ꯑꯟꯖꯨ ꯍꯣꯏꯗ ꯃꯣꯏ ꯕꯣꯛ ꯂꯩꯇꯕꯒꯤ ꯍꯌꯦꯡ ꯑꯁꯤꯒꯤ ꯂꯥꯛꯄꯅꯤ꯫ ꯑꯟꯖꯨ ꯍꯣꯏꯗ ꯂꯩ꯫" "ꯑꯣ꯫" ꯏꯃꯨꯡꯗ ꯃꯤ ꯂꯩꯇꯕ ꯌꯥꯎꯔꯁꯨ ꯅꯣꯏ ꯃꯇꯝ ꯌꯥꯝ ꯃꯥꯡꯍꯜꯂꯅꯨꯀꯣ, ꯑꯦꯛꯖꯥꯝ ꯀꯨꯏꯗ꯭ꯔꯕꯅꯤ꯫" "ꯍꯣꯏ ꯁꯥꯔ꯫" "ꯑꯇꯩ ꯀꯔꯤ ꯍꯥꯏꯅꯤꯡꯉꯦ? ꯑꯩꯈꯣꯏ ꯕꯦꯝꯃꯒ ꯋꯥꯔꯤ ꯁꯥꯟꯅꯒꯦꯔꯥ? ꯁꯥꯔ ꯄꯨꯟꯁꯤꯕꯒꯤ ꯅꯝꯕꯔ ꯄꯤꯔꯛꯎꯔꯥ? ꯃꯥꯒꯤ ꯐꯣꯟꯗ ꯇꯧꯔꯒ ꯁꯥꯟꯅꯒꯦꯔꯣ?" ꯑꯁꯣꯝꯗ ꯑꯟꯖꯨꯗꯨ ꯄꯤꯔꯛꯑꯅꯨ ꯍꯥꯏꯕꯒꯨꯝ ꯃꯀꯣꯛꯇ ꯐꯦꯠ ꯐꯦꯠꯀ ꯍꯥꯏꯔꯛꯂꯤ꯫ ꯂꯤꯅꯥꯁꯨ ꯑꯐꯤꯡ ꯑꯐꯥꯏꯒꯨꯝ, "ꯌꯥꯔꯅꯤ ꯁꯥꯔ, ꯃꯥ ꯐꯣꯟ ꯄꯥꯏꯔꯒ ꯁꯥꯟꯅꯔꯒꯦ ꯁꯥꯔ꯫" "ꯍꯣꯏ, ꯍꯣꯏ, ꯑꯗꯨꯗꯤ ꯊꯝꯂꯒꯦꯀꯣ꯫" "ꯍꯣꯏ, ꯊꯝꯃꯣ ꯁꯥꯔ꯫" ꯂꯤꯅꯥꯅ ꯐꯠ ꯀꯛꯊꯠꯂꯤ, ꯑꯗꯨꯒ ꯁꯣꯔ ꯑꯃ ꯁꯥꯡꯅ ꯍꯣꯟꯊꯔꯗꯨꯅ, "ꯃꯤꯀꯤꯆꯤ, ꯅꯋꯥꯗ ꯐꯣꯟ ꯇꯧꯔꯒ ꯑꯩꯕꯨ ꯄꯥꯏꯍꯟꯕ꯫ ꯏꯁ, ꯁꯃꯥꯟꯅꯕꯤ, ꯅꯪꯕꯨ ꯉꯝꯗꯕꯩꯅꯦꯃꯤ꯫ ꯃꯥꯒꯤ ꯂꯥꯏꯆꯠ ꯆꯔꯣꯏꯗꯨꯃꯁꯨꯅꯦ, ꯅꯨꯡꯁꯤ ꯂꯥꯏꯅꯥ ꯅꯥꯈ꯭ꯔ ꯃꯥꯜꯂꯤꯅꯦ꯫" ꯑꯟꯖꯨꯗꯣ ꯃꯥꯏꯊꯣꯡꯗ ꯈꯤꯇꯪ ꯃꯛꯁꯦꯅ, "ꯑꯩꯈꯣꯏ ꯏꯕꯣꯛꯅ ꯌꯥꯝ ꯂꯨꯅ ꯇꯧꯔꯝꯕꯗꯨꯗ ꯑꯁꯇꯤꯁꯤꯃꯗꯤ ꯌꯥꯎꯍꯟꯅꯤꯡꯕꯅꯤ꯫ ꯑꯗꯨꯕꯨ ꯌꯥꯗ꯭ꯔꯦ, ꯀꯔꯤꯗꯤ ꯎꯄꯥꯏ ꯂꯩ? ꯁꯣꯔꯥꯠꯇ ꯑꯣꯏꯅ ꯌꯥꯎꯖꯔꯁꯅꯨ꯫" "ꯑꯗꯨ ꯅꯋꯥꯗꯨꯗ ꯐꯖꯅ ꯍꯥꯏꯕ ꯌꯥꯗ꯭ꯔꯣ? ꯃꯤ ꯅꯥꯔꯦ ꯍꯥꯏꯗꯨꯕꯣ ꯑꯁꯇꯤ ꯂꯥꯛꯑꯣ ꯀꯃꯥꯏ ꯍꯥꯏꯗꯣꯏꯅꯣ? ꯌꯥꯔꯦꯁꯦ, ꯇꯣꯛꯑꯁꯦ꯫ ꯅꯪ ꯂꯥꯏꯔꯤꯛ ꯄꯥꯍꯧꯈꯤꯗ꯭ꯔꯥ? ꯑꯩꯗꯤ ꯇꯨꯝꯂꯅꯤ꯫" ꯑꯁꯤ ꯍꯥꯏꯔꯒ ꯂꯤꯅꯥꯗꯣ ꯐꯃꯨꯡꯗ ꯂꯣꯡꯅ ꯇꯨꯝꯊꯈꯤ꯫ ꯑꯟꯖꯨꯁꯨ ꯐꯣꯟꯗꯨꯗ ꯃꯨꯟꯅ ꯌꯦꯡꯂꯒ ꯃꯆꯤꯟꯗꯣ ꯍꯥꯏꯐꯦꯠ ꯆꯤꯡꯂꯒ ꯅꯣꯛꯂꯗꯨꯅ ꯔꯟꯕꯤꯔꯒꯤ ꯅꯝꯕꯔꯗꯣ ꯁꯦꯚ ꯇꯧꯁꯤꯜꯂꯤ꯫ ꯁꯥꯔ ꯆꯤꯔꯥꯏꯇꯥꯡ, ꯂꯚ ꯏꯃꯣꯖꯤ ꯑꯃꯒꯁꯨ ꯍꯥꯞꯆꯤꯜꯂꯤ ꯇꯧꯔꯤꯕꯗꯣ꯫ ꯑꯁꯣꯝꯗ ꯂꯥꯏꯖꯁꯨ ꯄꯨꯟꯁꯤꯕꯅ ꯍꯥꯏꯕ ꯏꯜꯂꯤꯕ ꯍꯥꯏꯗꯨ ꯑꯣꯏꯔ ꯃꯥꯜꯂꯦ꯫ ꯇꯅꯟ ꯍꯥꯞꯄ ꯕꯣꯇꯜꯗꯨ ꯇꯦꯕꯜ ꯃꯊꯛꯇꯨꯗ ꯊꯝꯂꯒ ꯂꯥꯏꯔꯤꯛꯇꯨꯅ ꯃꯥꯡꯗ ꯊꯝ, ꯄꯨꯟꯁꯤꯕꯅ ꯇꯥꯅꯅꯕ ꯃꯑꯣꯡꯗ ꯈꯣꯟꯖꯦꯜꯗꯨ ꯍꯧꯔꯛ, ꯂꯥꯏꯔꯤꯛꯇꯨ ꯕꯦꯗ꯭ꯔꯦꯡ ꯕꯦꯗ꯭ꯔꯦꯡ ꯄꯥꯏ꯫ ꯉꯥꯛ ꯄꯥꯔꯒ ꯆꯞ ꯂꯦꯞꯂꯤ꯫ ꯃꯆꯤꯟꯗ ꯅꯣꯛꯐꯦꯠ ꯇꯧꯔꯒ ꯇꯅꯟ ꯍꯥꯞꯄ ꯕꯣꯇꯜꯗꯨꯗ ꯑꯃꯨꯛ ꯌꯦꯡꯂꯤ꯫ ꯇꯟꯖꯥꯗꯨꯗ ꯁꯅꯥꯍꯜꯗꯨ ꯍꯥꯊꯨ ꯍꯥꯊꯨ ꯃꯊꯛꯇ ꯆꯦꯟꯈꯠꯂꯛꯂꯤ꯫ ꯄꯨꯟꯁꯤꯕꯒꯤ ꯔꯨꯝ ꯃꯃꯥꯡꯗꯨꯗ ꯂꯦꯞꯂꯗꯨꯅ, "ꯄꯨꯟꯁꯤꯕ! ꯄꯨꯟꯁꯤꯕ!" ꯄꯨꯟꯁꯤꯕꯗꯨ ꯃꯅꯨꯡꯗꯒꯤ ꯈꯨꯝꯂꯛꯂꯤ, "ꯇꯥꯏꯌꯦ ꯕꯕꯥ!" ꯁꯅꯥꯍꯜꯗꯨ ꯃꯁꯥꯗꯨ ꯌꯥꯝ ꯄꯥꯈꯠꯅ ꯈꯣꯟꯖꯦꯜ ꯀꯟꯇꯛ, "ꯍꯥꯏ, ꯅꯪ ꯃꯄꯥꯟꯗ ꯑꯝꯇ ꯌꯥꯝ ꯊꯨꯅ ꯊꯣꯔꯛꯎꯅꯦꯍꯦ!" ꯑꯁꯤ ꯍꯥꯏꯔꯒ ꯁꯅꯥꯍꯜꯗꯨ ꯂꯥꯏꯖꯒꯤ ꯀꯥꯒꯤ ꯊꯣꯡꯖꯤꯜ ꯃꯌꯥꯗꯨꯗ ꯂꯦꯞꯂꯒ, "ꯕꯦꯝꯃ, ꯅꯪ ꯁꯣꯝꯗ ꯊꯣꯔꯛꯑꯣ, ꯕꯕꯥ ꯋꯥ ꯑꯝꯇ ꯍꯥꯏꯒꯦ꯫"